ꯋꯥꯔꯤꯗꯣ ꯁꯥꯕ ꯌꯥꯕ ꯁꯥꯔꯕ ꯇꯨꯡꯗ ꯊꯔꯤꯛ ꯑꯐꯤꯡ ꯑꯐꯥꯏ ꯑꯣꯏꯅ ꯄꯨꯡꯗꯣ ꯐꯠ ꯌꯦꯡꯂꯨꯕꯅꯤ꯫ ꯍꯩꯃꯥ, ꯏꯕꯦꯝꯃ, ꯄꯨꯡꯁꯦ 2 ꯇꯥꯗꯣꯔꯦꯅꯦ꯫ ꯆꯠꯂꯣ, ꯆꯠꯂꯣ, ꯇꯨꯝꯖꯔꯨꯔꯣ꯫ ꯅꯪꯁꯨ ꯋꯥꯔꯝꯃꯅꯤ꯫ ꯑꯗꯨꯒꯅꯦ, ꯏꯀꯥꯏꯔꯤꯅꯦꯅ ꯇꯨꯝꯗꯕꯤꯗ ꯉꯟꯇꯥꯅ ꯍꯧꯒꯠꯄꯗꯣ ꯇꯧꯒꯅꯨꯀꯣ꯫ ꯊꯦꯡꯅꯤꯡ ꯊꯦꯡꯁꯅꯨ, ꯑꯗꯨꯝ ꯇꯨꯝꯊꯣꯛꯎ ꯏꯆꯥꯁꯤꯗꯤ꯫ ꯊꯥꯖꯗꯨ ꯏꯛ ꯑꯥ ꯇꯧꯗꯨꯅ, "ꯏꯃꯥꯁꯦ, ꯉꯁꯤꯗꯤ ꯏꯃꯥꯁꯤꯒ ꯇꯨꯝꯃꯒꯦ꯫" ꯍꯣꯏꯅꯦ, ꯍꯣꯏꯅꯦ, ꯇꯨꯝꯁꯤꯅꯦ꯫ ꯑꯗꯣ ꯅꯪ ꯌꯥꯝꯕꯨꯡꯒꯤ ꯃꯅꯥꯛꯇ ꯉꯥꯛꯇꯗꯤ ꯆꯪꯉꯨꯈꯣ꯫ ꯃꯥꯁꯨ ꯍꯥꯏꯅꯤꯡꯕ ꯋꯥ ꯂꯩꯔꯝꯒꯅꯤ꯫ ꯆꯠꯂꯣ, ꯆꯠꯂꯣ꯫ ꯍꯣꯏ, ꯏꯃꯥꯁꯦ꯫ ꯊꯥꯖꯗꯨ ꯇꯞꯅ ꯍꯧꯒꯠꯇꯨꯅ ꯁꯛꯍꯦꯟꯒꯤ ꯔꯨꯝ ꯇꯝꯅ ꯂꯥꯛꯂꯦ꯫ ꯊꯥꯔꯤꯛꯁꯨ ꯅꯣꯛꯃꯤ ꯅꯣꯛꯃꯤ ꯃꯃꯧꯅ ꯆꯪꯈꯤꯕ ꯑꯗꯨ ꯌꯦꯡꯗꯨꯅ ꯃꯆꯤꯟꯗ ꯁꯨꯝꯅ ꯁꯣꯜꯍꯧꯏ꯫ "ꯑꯩꯒꯤ ꯏꯆꯥꯅꯨꯄꯥꯁꯦ ꯅꯨꯄꯤ ꯊꯤꯕ ꯑꯣꯟꯊꯣꯛꯅ ꯍꯩꯈ꯭ꯔꯦ꯫ ꯑꯩꯅ ꯍꯦꯛ ꯄꯥꯝꯖꯕꯗꯨ ꯊꯣꯛꯏ꯫ ꯃꯁꯛ ꯃꯇꯧꯅ ꯃꯔꯣꯜ ꯑꯃ ꯐꯖꯔꯤꯕ, ꯏꯪꯅ ꯇꯞꯄꯤꯕ꯫ ꯅꯨꯡꯁꯤꯈ꯭ꯔꯦ, ꯅꯨꯡꯁꯤꯈ꯭ꯔꯦ꯫" ꯇꯟꯖꯥꯗꯨꯗ ꯔꯣꯍꯤꯠꯅ, "ꯑꯦ, ꯏꯃꯥꯁꯦ, ꯀꯩꯅꯣ ꯉꯁꯤꯗꯤ ꯃꯣꯟꯗꯥ ꯌꯥꯝ ꯅꯨꯡꯉꯥꯏꯕ ꯃꯥꯜꯂꯤꯗ, ꯅꯣꯛꯐꯦꯠ ꯅꯣꯛꯐꯦꯠꯀ ꯇꯧ ꯂꯩꯔꯗꯅ꯫" ꯑꯁꯦꯡꯕꯅꯦ ꯔꯣꯍꯤꯠ, ꯏꯃꯥꯁꯤꯒꯤ ꯄꯨꯟꯁꯤꯗꯅꯦ ꯉꯁꯤꯃꯨꯛ ꯅꯨꯡꯉꯥꯏꯕ ꯃꯤꯀꯨꯞꯁꯦ ꯑꯃꯨꯛ ꯍꯟꯅ ꯂꯥꯛꯀꯅꯤ ꯊꯥꯖꯗ꯭ꯔꯦ꯫ ꯅꯪꯁꯨ ꯈꯟꯗꯨꯅ ꯌꯦꯡꯉꯨꯅꯦ, ꯐꯤꯕꯝꯗꯒꯤ, ꯃꯨꯔꯇꯤꯗꯒꯤ, ꯁꯛꯇꯒꯤ, ꯆꯨꯗꯒꯤ ꯑꯩꯒꯤ ꯏꯃꯧꯁꯤꯃꯨꯛ ꯐꯖꯕ ꯂꯩꯀꯥꯏꯁꯤꯗ ꯑꯅꯤꯁꯨꯅ ꯂꯩꯇꯦ ꯋꯥꯅꯤ꯫ ꯂꯩꯀꯥꯏꯒ ꯍꯥꯏꯔꯣꯏꯗ, ꯃꯅꯤꯄꯨꯔꯁꯤꯗꯕꯨ ꯍꯥꯏꯒꯦꯅꯦ, ꯁꯤꯗꯕꯨ ꯀꯃꯥꯏꯅ ꯅꯨꯡꯉꯥꯏꯔꯣꯏꯗꯣꯏꯅꯣ? ꯏꯁ, ꯏꯁ, ꯌꯥꯝ ꯊꯥꯒꯠꯂꯤꯀꯣ꯫ ꯊꯥꯒꯠꯄ ꯅꯠꯇꯦꯅꯦ, ꯑꯁꯦꯡꯕꯅꯤꯅꯦ꯫ ꯍꯣꯏꯕ, ꯑꯗꯣ ꯏꯃꯥꯁꯤꯒꯤ ꯊꯥꯏꯅꯒꯤ ꯁꯛ ꯐꯖꯕꯗ ꯉꯥꯎꯕꯁꯤꯗꯤ ꯍꯧꯖꯤꯛ ꯐꯥꯎꯕ ꯍꯜꯂꯝꯗ꯭ꯔꯤꯅꯦ꯫ ꯇꯧꯕꯕꯨꯗꯤ ꯑꯩꯈꯣꯏ ꯌꯥꯝꯕꯨꯡꯁꯨ ꯐꯖꯩ ꯀꯩꯅꯣ꯫ ꯃꯥꯅ ꯈꯟꯕ ꯅꯨꯄꯤꯕꯨ ꯁꯣꯏ ꯍꯥꯏꯕ꯭ꯔꯣ? ꯑꯗꯨ ꯏꯃꯥꯁꯦ, ꯍꯌꯦꯡ ꯁꯛꯇꯪ ꯐꯖꯔꯒ ꯆꯥꯛ ꯏꯟꯖꯥꯡ ꯊꯣꯡꯕꯗꯤ ꯐꯣꯔꯁꯥ ꯆꯠꯂꯝꯅꯤꯀꯣ? ꯆꯥꯛ ꯍꯦꯟꯖꯥꯡ ꯊꯣꯡꯕꯒꯤꯗꯤꯅꯦ ꯍꯩꯇ꯭ꯔꯁꯨ ꯌꯥꯏ꯫ ꯏꯃꯥꯁꯤꯅ ꯇꯥꯛꯊꯔꯒ ꯂꯣꯏꯔꯦ꯫ ꯃꯔꯨꯗꯤ ꯁꯛ ꯐꯖꯕꯗꯨꯅꯦ꯫ ꯍꯥꯏꯅꯩꯗꯅ, ꯅꯨꯄꯤꯗꯤ ꯃꯤꯡꯁꯦꯜꯅꯦꯅ꯫ ꯅꯪꯕꯨ ꯑꯊꯤꯕ ꯃꯤꯡꯁꯦꯜꯗꯨꯕꯨ ꯌꯦꯡꯅꯤꯡꯕ꯭ꯔꯥꯅꯦ? ꯑꯁ, ꯏꯃꯥꯁꯦ, ꯑꯗꯨꯝꯗꯤ ꯀꯛꯅꯤꯡꯉꯥꯏ ꯂꯩꯇꯅ ꯆꯨꯝꯃꯤꯍꯦ꯫ ꯃꯔꯝꯗꯤ ꯊꯕꯛꯀ ꯋꯥꯅ ꯁꯨꯔꯨꯔꯒ ꯍꯜꯂꯛꯄꯗ ꯃꯨꯁꯨꯛꯀ ꯃꯨꯔꯒ ꯏꯊꯤꯒ ꯊꯤꯔꯗꯅ ꯆꯥꯛꯀ ꯊꯥꯡꯗꯣꯔꯛꯄꯗꯨꯗꯤ ꯑꯁ, ꯕꯤꯠꯀ ꯊꯤꯅ ꯂꯩꯔꯣꯏꯍꯦ꯫ ꯑꯗꯨꯅꯤ, ꯑꯗꯨꯅꯤ꯫ ꯑꯗꯨꯕꯨꯗꯤ ꯀꯅꯥꯒꯨꯝꯕ ꯈꯔꯅꯗꯤ ꯃꯁꯛ ꯊꯤꯕ ꯅꯨꯄꯤ ꯂꯧꯕꯅ ꯐꯩ ꯍꯥꯏꯕ ꯂꯩꯗ꯫ ꯑꯩꯈꯣꯏꯗꯤ ꯁꯛꯀ ꯈꯟꯗꯦ, ꯊꯃꯣꯏ ꯁꯦꯡꯉꯒ ꯂꯣꯏꯔꯦ ꯍꯥꯏꯕꯁꯨ ꯗꯃꯥꯗꯝ ꯂꯩꯌꯦꯕ꯫ ꯍꯣꯏꯗ, ꯑꯗꯨꯕꯨꯗꯤ ꯑꯊꯤꯕ ꯈꯨꯗꯤꯡꯃꯛ ꯂꯣꯏꯅ ꯄꯨꯛꯆꯦꯜ ꯁꯦꯡꯉꯦ ꯍꯥꯏꯕꯁꯨ ꯌꯥꯔꯣꯏ꯫ ꯐꯖꯕ ꯈꯨꯗꯤꯡꯁꯨ ꯂꯣꯏꯅ ꯁꯦꯡꯗꯕ ꯅꯠꯇꯦꯗ꯫ ꯃꯁꯤꯗꯤ ꯃꯥꯒꯤ ꯃꯥꯒꯤ ꯋꯥꯈꯜꯗꯣ ꯇꯥꯔꯦ꯫ ꯑꯊꯤꯕ ꯅꯨꯄꯤ ꯂꯧꯕꯒꯤ ꯀꯥꯟꯅꯕꯅ ꯀꯔꯤ? ꯐꯖꯕ ꯅꯨꯄꯤ ꯂꯧꯕꯒꯤ ꯃꯥꯡꯖꯕꯅ ꯀꯔꯤ? ꯃꯗꯨꯒꯤ ꯃꯇꯥꯡꯗꯨꯃꯗꯤ ꯏꯃꯥꯁꯤꯗꯤ ꯈꯪꯗ꯭ꯔꯦꯍꯦ꯫ ꯑꯗꯨꯕꯨꯔꯣ ꯏꯃꯥꯁꯦ, ꯃꯁꯛ ꯑꯊꯤꯕ ꯅꯨꯄꯤꯗꯤ ꯃꯄꯥꯜ ꯏꯄꯥꯜ ꯊꯕꯛ ꯏꯪꯈꯥꯡ ꯆꯠꯊꯣꯛꯈ꯭ꯔꯁꯨ ꯃꯁꯛꯇꯣ ꯊꯤꯔꯕꯅꯤꯅ ꯀꯅꯥ ꯑꯃꯠꯇꯅ ꯃꯤꯠꯌꯦꯡ ꯀꯥꯔꯟ ꯆꯟꯗ꯭ꯔꯦꯗꯅ꯫ ꯑꯗꯨꯅ ꯄꯨꯛꯆꯦꯜ ꯁꯦꯡꯕꯁꯨ ꯇꯥꯔꯦ, ꯃꯥꯒꯤ ꯅꯨꯄꯥꯅꯁꯨ ꯆꯤꯡꯅꯗ꯭ꯔꯦ꯫ ꯀꯅꯥꯅꯕꯨ ꯀꯩꯗꯧꯗꯣꯏꯅꯣ ꯈꯟꯗꯣꯛꯑꯦꯕ꯫ ꯅꯨꯄꯤ ꯃꯁꯛ ꯐꯖꯕ ꯂꯧꯕꯁꯤꯗꯤ ꯁꯦꯟꯅꯕ ꯌꯥꯝ ꯋꯥꯏ ꯍꯥꯏꯔꯤ ꯏꯃꯥꯁꯦ꯫ ꯑꯉꯥꯎꯕꯁꯤꯗꯤ꯫ ꯐꯔꯦ, ꯐꯔꯦ, ꯅꯪꯒꯤꯕꯨꯗꯤ ꯏꯃꯥꯁꯤꯅ ꯑꯃ ꯔꯤꯖꯥꯔꯚ ꯇꯧꯔꯒ ꯊꯝꯃꯦꯗ꯫ ꯑꯦ, ꯀꯅꯥꯅꯣ ꯍꯥꯏꯁꯤꯕꯣ? ꯑꯇꯩ ꯅꯠꯇꯦꯗ, ꯌꯨꯝꯅꯥꯝ ꯂꯩꯀꯥꯏꯒꯤ ꯅꯗꯣꯝꯆꯥ ꯕꯤꯅꯥꯒꯤ ꯃꯆꯥꯅꯨꯄꯤ ꯃꯨꯁꯨꯛ ꯃꯨꯕꯤ, ꯄꯤꯛꯇ꯭ꯔꯨ ꯄꯤꯛꯄꯤ, ꯐꯖꯕ ꯑꯃ ꯂꯩꯕꯗꯣ, ꯅꯪꯒꯤꯗꯤ ꯑꯗꯨ ꯑꯣꯏꯅ ꯁꯦꯝꯕꯤꯔꯅꯤ꯫ ꯌꯥꯔꯦꯗꯅ? ꯏꯃꯥꯁꯦ, ꯇꯧꯅꯨꯀꯣ꯫ ꯋꯥꯔꯤꯒꯤ ꯋꯥꯅꯦꯕ꯫ ꯑꯗꯨ ꯅꯨꯄꯤꯗꯣ ꯂꯧꯗꯣꯏ ꯁꯔꯨꯛ ꯑꯩ ꯌꯨꯝꯒ ꯁꯨꯡꯄꯥꯟ ꯄꯥꯟꯖꯔꯔꯣꯏ꯫ ꯌꯥꯔꯦ, ꯌꯥꯔꯦ, ꯁꯤ ꯃꯇꯥꯡꯁꯤ ꯌꯧꯍꯧꯔꯗꯤ ꯑꯩ ꯇꯨꯝꯍꯧꯕꯅ ꯐꯔꯅꯤ꯫ ꯑꯁꯤ ꯍꯥꯏꯔꯒ ꯔꯣꯍꯤꯠꯇꯨ ꯐꯨꯛ ꯍꯧꯒꯠꯇꯨꯅ ꯃꯥꯒꯤ ꯔꯨꯝꯗ ꯆꯪꯈ꯭ꯔꯦ꯫ ꯊꯥꯔꯤꯛꯁꯨ ꯅꯣꯛꯃꯤ ꯅꯣꯛꯃꯤ ꯇꯧꯗꯨꯅ, "ꯍꯩꯃꯥ, ꯑꯉꯥꯎꯕꯁꯤꯗꯤ ꯈꯤꯔ ꯃꯥꯜꯂꯦ, ꯆꯦꯟꯈ꯭ꯔꯦꯅꯦ꯫" ꯊꯥꯖꯁꯨ ꯃꯣꯜꯂꯤ ꯃꯣꯜꯂꯤ ꯂꯥꯛꯄꯅꯤ꯫ ꯁꯠ ꯆꯪꯁꯤꯟꯕꯁꯨ ꯉꯝꯗ ꯊꯣꯡꯖꯤꯟ ꯃꯌꯥꯗꯨꯗ ꯉꯥꯏꯍꯥꯛ ꯂꯦꯞꯄꯕ ꯇꯨꯡꯗ ꯑꯔꯩꯕ ꯊꯧꯅꯥ ꯄꯨꯝꯕ ꯈꯣꯝꯖꯤꯟꯗꯨꯅ ꯊꯣꯡꯗꯣ ꯈꯔ ꯏꯟꯊꯣꯛꯂꯒ ꯃꯉꯛꯇꯣ ꯍꯥꯏꯐꯦꯠ ꯆꯦꯞꯊꯗꯨꯅ ꯌꯦꯡꯂꯛꯏ꯫ ꯑꯗꯨꯕꯨ ꯁꯛꯍꯦꯟ ꯂꯩꯕ ꯎꯗ꯭ꯔꯕ ꯑꯗꯨꯗ ꯁꯣꯔꯗꯣ ꯁꯥꯡꯅ ꯍꯣꯟꯗꯣꯛꯇꯨꯅ ꯃꯆꯤꯟꯗ ꯁꯨꯝꯅ ꯁꯣꯜꯂꯤ꯫ ꯂꯩꯇꯦꯅꯦ꯫ ꯀꯥꯏ ꯆꯠꯈꯤꯖꯥꯠꯅꯣ ꯑꯁꯨꯛ ꯊꯦꯡꯉꯀꯥꯟꯁꯤꯗ? ꯌꯥꯝꯕꯣ! ꯌꯥꯝꯕꯨꯡ! ꯊꯥꯖ ꯆꯠꯀꯦ ꯍꯥꯏꯗꯨꯅ ꯃꯃꯥꯏ ꯂꯩꯊꯣꯔꯛꯄꯗ ꯁꯛꯍꯦꯟꯅ ꯇꯨꯡꯂꯣꯝꯗꯒꯤ ꯃꯈꯨꯠ ꯈꯨꯗꯥꯡꯗꯣ ꯇꯥꯞ ꯐꯥꯔꯛꯏ꯫ ꯉꯥꯏꯈꯣꯅꯦ, ꯃꯤ ꯊꯤꯕꯕꯨ ꯑꯗꯨꯃꯥꯏꯅ ꯊꯤꯕ ꯍꯧꯅꯕ꯭ꯔꯣ? ꯆꯪꯉꯛꯑꯒ ꯐꯖꯅ ꯌꯦꯡꯗꯈꯩ ꯍꯥꯟꯅ ꯍꯦꯛꯇ ꯆꯠꯇꯧꯒꯤ ꯍꯣꯠꯅꯩꯌꯦꯕ꯫ ꯊꯥꯖ ꯃꯃꯥꯏꯗꯣ ꯐꯠ ꯂꯩꯁꯤꯜꯂꯛꯇꯨꯅ, ꯌꯥꯝꯕꯣ, ꯈꯪꯉꯤꯅꯦ꯫ ꯑꯗꯨꯗꯤ ꯆꯪꯉꯛꯑꯣ, ꯊꯣꯡꯁꯦ ꯂꯣꯟꯁꯤꯜꯂꯒꯦꯕ꯫ ꯀꯩꯅꯣ? ꯑꯩ ꯆꯪꯉꯔꯣꯏꯒꯦ꯫ ꯌꯥꯝꯕꯨꯡꯁꯨ ꯐꯖꯅ ꯄꯣꯊꯥꯔꯣ꯫ ꯑꯩꯁꯨ ꯏꯃꯥꯁꯤꯒ ꯄꯣꯊꯥꯔꯨꯔꯒꯦ꯫ ꯁꯛꯍꯦꯟꯗꯨ ꯁꯧꯔꯥꯡ ꯅꯨꯔꯥꯡ ꯇꯧꯗꯨꯅ ꯊꯥꯖꯕꯨ ꯐꯠ ꯆꯤꯡꯁꯤꯟꯗꯨꯅ ꯐꯃꯨꯡꯗꯨꯗ ꯐꯝꯍꯜꯂꯤ꯫ ꯀꯩꯕ ꯅꯪ ꯍꯧꯖꯤꯛꯀꯤꯗꯣ? ꯍꯥ? ꯀꯩ ꯍꯥꯏꯕꯅꯣ? ꯌꯥꯝꯕꯨꯡꯁꯨ ꯄꯣꯊꯥꯔꯣ, ꯑꯩꯁꯨ ꯄꯣꯊꯥꯔꯨꯔꯒꯦ ꯍꯥꯏꯕꯅꯦ꯫ ꯃꯁꯤ ꯑꯃꯨꯛꯀꯁꯨ ꯍꯥꯏꯅꯦ꯫ ꯅꯠꯇꯦꯅꯦ, ꯅꯪꯅ ꯈꯜꯂꯤꯁꯤ ꯀꯩꯅꯣ? ꯍꯥ? ꯀꯩꯅꯣ ꯍꯥꯏꯕꯅꯦ? ꯊꯥꯖꯗꯨ ꯁꯛꯍꯦꯟꯒꯤ ꯗꯞ ꯑꯗꯨꯗ ꯇꯇꯨ ꯇꯇꯨ ꯌꯦꯡꯖꯔꯛꯇꯨꯅ, ꯌꯥꯝꯕꯣ, ꯑꯩꯕꯨ ꯀꯩ ꯑꯀꯥꯏꯕ ꯋꯥ ꯍꯥꯏꯈ꯭ꯔꯒꯦ? ꯑꯗꯨꯛ ꯌꯥꯝ ꯊꯤꯅ ꯁꯥꯎꯔꯤꯗꯨꯅ? ꯁꯥꯎꯗ꯭ꯔꯗꯤ ꯀꯩꯅꯣ? ꯍꯥ? ꯉꯁꯥꯏꯗꯒꯤ ꯀꯌꯥꯝ ꯀꯨꯏꯔꯦ ꯑꯩꯅ ꯅꯪ ꯉꯥꯏꯔꯛꯏꯁꯦ? ꯆꯪꯉꯛꯀꯗ꯭ꯔꯥ, ꯆꯪꯉꯛꯀꯗ꯭ꯔꯥ ꯁꯨꯝ ꯌꯦꯡꯕꯅꯦꯕ꯫ ꯁꯨꯛꯆꯪ ꯆꯪꯉꯛꯇꯦꯕ꯫ ꯑꯗꯨꯒ ꯍꯧꯖꯤꯛꯇ ꯆꯪꯉꯛꯑꯒ, ꯍꯔꯥꯎ ꯍꯔꯥꯎꯅꯒ "ꯏꯃꯥꯁꯤꯒ ꯇꯨꯝꯃꯨꯔꯒꯦ" ꯀꯥꯏꯅ꯫ ꯁꯤꯗꯕꯨ ꯀꯅꯥ ꯁꯥꯎꯅꯤꯡꯉꯣꯏꯗꯣꯏꯅꯣ? ꯍꯥ? ꯀꯅꯥ ꯁꯥꯎꯅꯤꯡꯉꯣꯏꯗꯣꯏꯅꯣ ꯍꯥꯏꯕꯅꯦ? ꯊꯥꯖꯗꯨ ꯁꯛꯍꯦꯟꯒꯤ ꯗꯞ ꯑꯗꯨꯗ ꯇꯇꯨ ꯇꯇꯨ ꯌꯦꯡꯖꯔꯛꯇꯨꯅ, ꯏꯁ, ꯑꯗꯨꯒꯤ ꯑꯣꯏꯔꯦ ꯅꯪꯅ ꯉꯁꯥꯏꯗꯒꯤ ꯅꯐꯤ ꯇꯥꯈꯠꯈꯩ ꯁꯥꯎꯔꯤꯗꯨꯗꯤ꯫ ꯊꯥꯖꯗꯨ ꯅꯣꯛꯃꯤ ꯅꯣꯛꯃꯤ ꯇꯧꯗꯨꯅ, ꯃꯤꯅ ꯍꯥꯏꯔꯒ ꯃꯌꯥ ꯏꯈꯤꯛ ꯈꯤꯒꯠꯂꯗꯅ ꯌꯦꯡꯉꯨ꯫ ꯃꯁꯤ ꯆꯩ ꯁꯣꯏ ꯆꯥꯗꯣꯏꯅꯤ ꯌꯦꯡꯉꯨ꯫ ꯐꯥꯒꯤ ꯅꯠꯇꯦ ꯕꯦꯝ, ꯅꯪꯅ ꯑꯩꯉꯣꯟꯗꯒꯤ ꯅꯥꯊꯩꯅꯕ ꯍꯦꯛ ꯍꯦꯛ ꯍꯣꯠꯅꯔꯤꯁꯤ ꯀꯩꯒꯤꯅꯣꯕ? ꯍꯥ? ꯀꯩꯒꯤꯅꯣ ꯍꯥꯏꯕꯅꯦ? ꯅꯪ ꯑꯩꯕꯨ ꯁꯨꯛꯅꯨꯡ ꯅꯨꯡꯁꯤꯗꯕ꯭ꯔꯥ? ꯑꯦ, ꯀꯩ ꯋꯥꯍꯪꯅꯣ ꯑꯗꯨꯕꯣ? ꯌꯥꯝꯕꯨꯡꯕꯨ ꯅꯨꯡꯁꯤꯕꯒꯤ ꯅꯠꯇ꯭ꯔꯣ ꯉꯁꯤ ꯐꯥꯎꯕꯗ ꯅꯪꯅ ꯍꯥꯏꯕꯗ ꯌꯥꯔꯒꯗ ꯂꯥꯛꯏꯕꯁꯦ꯫ ꯍꯧꯖꯤꯛ ꯅꯅꯥꯛꯇ ꯂꯩꯔꯁꯤꯐꯥꯎ ꯑꯩꯕꯨ ꯊꯥꯖꯗ꯭ꯔꯤꯕꯣ? ꯑꯣ, ꯑꯗꯨꯅꯔꯥ ꯏꯃꯥꯁꯤꯒ ꯇꯨꯝꯃꯨꯔꯒꯦ ꯍꯥꯏꯔꯤꯗꯣ? ꯌꯥꯔꯦꯁꯦ, ꯑꯗꯨꯒꯤ ꯑꯣꯏꯔꯗꯤ ꯑꯩ ꯆꯠꯂꯔꯣꯏꯒꯦ, ꯁꯥꯎꯔꯅꯣꯕ꯫ ꯁꯛꯍꯦꯟ ꯃꯈꯨꯠꯇꯣ ꯍꯥꯏꯐꯦꯠ ꯊꯥꯡꯒꯠꯇꯨꯅ ꯋꯥꯁꯦ ꯍꯥꯏꯔꯒ ꯊꯥꯖ ꯁꯛꯍꯦꯟꯗ ꯍꯥꯏꯐꯦꯠ ꯉꯥꯊꯗꯨꯅ ꯈꯣꯟꯖꯦꯜꯗꯨ ꯀꯥ ꯍꯦꯟꯅ ꯅꯦꯝꯊꯗꯨꯅ ꯍꯥꯏꯔꯛꯏ꯫ ꯌꯥꯝꯕꯨꯡ, ꯅꯪꯅꯗꯤ ꯑꯩꯒꯤ ꯋꯥꯈꯜꯁꯦ ꯈꯪꯗꯕꯅꯤꯅ ꯋꯥꯔꯧꯔꯤꯕ꯫ ꯉꯁꯤ ꯑꯩꯅ ꯌꯨꯝꯁꯤꯗ ꯂꯥꯛꯄ ꯃꯇꯝꯗ ꯏꯃꯥꯁꯤꯒ ꯄꯥꯕꯨꯡꯒꯅ ꯏꯐꯝꯗ ꯊꯝꯕꯤꯔꯤꯕ ꯃꯤꯅꯨꯡꯁꯤ ꯃꯌꯥꯝꯁꯦ ꯎꯔꯨꯔꯒ ꯏꯃꯥ ꯏꯄꯥꯅ ꯅꯥꯎꯀꯣꯟꯕꯤꯔꯝꯗ꯭ꯔꯕ ꯑꯩꯁꯦ ꯀꯔꯤꯒꯤꯅꯣ ꯈꯪꯗꯦ꯫ ꯉꯁꯤꯗꯤ ꯏꯃꯥꯁꯤꯒꯤ ꯃꯅꯥꯛꯇ ꯃꯤꯀꯨꯞ ꯑꯃꯠꯇ ꯑꯣꯏꯔꯕꯁꯨ ꯄꯣꯊꯥꯅꯤꯡꯕ ꯐꯥꯎꯔꯛꯑꯦ꯫ ꯕꯦꯝ! ꯋꯥꯁꯦ ꯍꯥꯏꯔꯒ ꯊꯥꯖꯗꯨ ꯃꯄꯤ ꯏꯔꯥ ꯈꯖꯤꯛ ꯆꯦꯟꯗꯨꯅ, ꯌꯥꯝꯕꯨꯡ, ꯑꯩꯕꯨ ꯄꯨꯟꯁꯤꯒꯤ ꯊꯥꯗꯣꯛꯄꯤꯒꯅꯨꯀꯣ꯫ ꯑꯃꯔꯣꯝꯗ ꯉꯁꯤ ꯑꯩꯅ ꯅꯃꯥꯡꯗ ꯂꯦꯞꯇꯨꯅ ꯂꯩꯕ ꯉꯝꯖꯔꯤꯕꯁꯦ ꯊꯧꯕꯅ ꯏꯐꯝꯗꯒꯤ ꯂꯩꯅꯥ ꯑꯃ ꯐꯥꯎꯕ ꯊꯥꯗꯠꯄꯤꯔꯝꯗꯕꯅ ꯂꯦꯞꯄ ꯉꯝꯖꯕꯅꯦ꯫ ꯀꯔꯤꯒꯨꯝꯕ ꯑꯩꯅ ꯊꯧꯕꯒꯤ ꯃꯈꯨꯠꯇ ꯇꯥꯔꯝꯕ ꯊꯣꯛꯂꯕꯗꯤ ꯑꯁꯨꯝꯅ ꯑꯩ ꯍꯤꯡꯗꯨꯅ ꯂꯩꯔꯝꯗꯕꯁꯨ ꯌꯥꯏ꯫ ꯃꯁꯤ ꯄꯨꯝꯅꯃꯛ ꯑꯩꯅ ꯌꯥꯝꯕꯨꯡꯕꯨ ꯊꯃꯣꯏ ꯁꯦꯡꯅ ꯅꯨꯡꯁꯤꯔꯨꯕꯒꯤ ꯅꯠꯇ꯭ꯔꯣ? ꯍꯥꯏꯔꯛꯂꯤꯕ ꯋꯥꯗꯨ ꯇꯥꯕꯗ ꯁꯛꯍꯦꯟ ꯊꯥꯖꯕꯨ ꯈꯖꯤꯛ ꯀꯣꯟꯕꯤꯔꯗꯨꯅ ꯃꯤꯠꯂꯨꯗ ꯄꯟꯗꯨꯅ ꯂꯩꯔꯤꯕ ꯄꯤꯔꯥꯡꯗꯨ ꯃꯈꯨꯠꯇꯨꯅ ꯅꯨꯡꯁꯤꯅ ꯇꯩꯊꯣꯛꯄꯤꯔꯛꯏ꯫ ꯌꯥꯔꯦꯁꯦ, ꯀꯞꯀꯅꯨ ꯍꯥꯏꯕ꯫ ꯍꯧꯖꯤꯛꯇꯤ ꯅꯪꯒꯤꯗꯃꯛ ꯑꯩ ꯂꯩꯔꯦꯗꯅ꯫ ꯑꯩꯒꯤ ꯄꯨꯟꯁꯤꯅ ꯍꯤꯡꯂꯤꯕ ꯃꯈꯩ, ꯕꯦꯝ, ꯅꯪꯕꯨ ꯁꯨꯡꯊꯥ ꯊꯥꯗꯣꯛꯑꯣꯏ꯫ ꯑꯩꯕꯨ ꯊꯥꯖꯧ꯫ ꯑꯩꯅ ꯅꯪꯕꯨ ꯅꯨꯡꯁꯤꯕꯗꯤ ꯃꯄꯥꯟ ꯊꯣꯡꯒꯤ ꯁꯛꯇꯝꯈꯛ ꯅꯠꯇꯦ, ꯅꯪꯒꯤ ꯑꯃꯛꯄ ꯌꯥꯎꯗ꯭ꯔꯕ ꯊꯃꯣꯏꯗꯨꯕꯨꯅꯤ꯫ ꯁꯦ, ꯑꯗꯨꯏ ꯁꯔꯨꯛ ꯍꯧꯈ꯭ꯔꯕ ꯊꯧꯗꯣꯛ ꯈꯨꯗꯤꯡꯃꯛꯇꯣ ꯇꯨꯡꯗ ꯊꯝꯂꯒ ꯃꯥꯡꯗ ꯂꯥꯛꯂꯤꯕ ꯑꯅꯧꯕ ꯄꯨꯟꯁꯤ ꯈꯣꯡꯆꯠꯀꯤ ꯃꯥꯌꯣꯛꯅꯅꯕ ꯍꯥꯟꯅ ꯑꯗꯨꯝ ꯁꯦꯝ ꯁꯥꯁꯤ꯫ ꯍꯜꯂꯛꯂꯔꯣꯏꯗꯕ ꯄꯣꯠꯇꯨꯒꯤꯅꯦ, ꯇꯨꯡꯗ ꯑꯣꯟꯊꯣꯛꯇꯨꯅ ꯌꯦꯡꯂꯤꯉꯩꯗꯅꯦ, ꯃꯥꯡꯗ ꯂꯥꯛꯂꯤꯕ ꯈꯨꯗꯣꯡꯊꯤꯕꯗꯣ ꯎꯍꯧꯗ꯭ꯔꯗꯨꯅ ꯑꯋꯥꯕ ꯇꯥꯕꯁꯨ ꯌꯥꯏ꯫ ꯌꯥꯝꯕꯨꯡ꯫ ꯍꯥꯎ꯫ ꯊꯥꯖ ꯁꯛꯍꯦꯟꯗ ꯉꯥꯊꯔꯝꯕꯗꯨ ꯍꯧꯖꯤꯛꯇꯗ ꯏꯀꯥꯏꯔꯛꯇꯨꯅ ꯃꯁꯥꯗꯨ ꯈꯖꯤꯛ ꯍꯟꯇꯣꯛꯏ꯫ ꯃꯇꯧ ꯑꯗꯨꯗ ꯁꯛꯍꯦꯟ ꯊꯥꯖꯕꯨ ꯃꯅꯥꯛꯇ ꯇꯞꯅ ꯆꯤꯡꯁꯤꯟꯗꯨꯅ, ꯕꯦꯝ, ꯅꯪꯒꯤ ꯑꯗꯨꯒꯨꯝꯕ ꯅꯇꯧꯗꯣ ꯑꯩꯅ ꯐꯅ ꯌꯥꯝ ꯄꯥꯝꯃꯕꯁꯨ ꯎꯠꯂꯛꯀꯅꯨ ꯍꯥꯏꯕ ꯅꯠꯇ꯭ꯔꯣ? ꯑꯩ ꯉꯥꯎꯔ ꯆꯠꯀꯦ ꯇꯧꯋꯦ ꯍꯥꯏꯕ꯫ ꯅꯪꯕꯨ ꯅꯨꯡꯁꯤꯃꯟꯕꯒꯤ ꯉꯥꯎꯔꯤꯀꯥꯟꯁꯤꯗ ꯅꯪꯒꯤ ꯑꯁꯤꯒꯨꯝꯕ ꯅꯇꯧꯁꯦ ꯎꯠꯂꯒꯅꯦ, ꯑꯩꯕꯨ ꯍꯥꯠꯇꯣꯛꯄꯤꯔꯒꯦ ꯍꯥꯏꯔꯤꯔꯕ? ꯂꯤꯛꯅ ꯎꯠꯄ ꯅꯪꯒꯤ ꯅꯨꯡꯁꯤꯕꯁꯦ ꯃꯍꯤ ꯃꯌꯥꯏ ꯌꯥꯝ ꯀꯜꯂꯦꯕ꯫ ꯌꯥꯝꯕꯨꯡ, ꯑꯩꯕꯨ ꯅꯪꯒ ꯊꯦꯡꯅꯔꯨꯕꯁꯦ ꯀꯌꯥꯗ ꯂꯥꯏꯕꯛ ꯐꯈ꯭ꯔꯕꯅꯣ꯫ ꯑꯉꯥꯎꯕꯤ, ꯑꯗꯨꯗꯤ ꯑꯩꯅ ꯍꯥꯏꯒꯗꯕꯅꯤ꯫ ꯕꯦꯝ, ꯅꯪꯕꯨ ꯑꯩꯒꯤ ꯑꯣꯏꯅ ꯐꯪꯖꯕꯁꯦ ꯄꯣꯛꯄꯒꯤ ꯃꯍꯩ ꯌꯥꯜꯂꯕꯅꯤ꯫ ꯃꯤꯀꯨꯞ ꯑꯃꯇꯪ ꯅꯪꯒ ꯄꯥꯎ ꯐꯥꯎꯅꯍꯧꯗꯕꯗ ꯑꯩ ꯀꯌꯥꯝ ꯋꯥꯏ ꯅꯪ ꯈꯪꯕ꯭ꯔꯥ? ꯐꯔꯦꯁꯦ, ꯑꯗꯨ ꯌꯥꯝꯕꯨꯡ, ꯅꯣꯡꯁꯨ ꯉꯥꯟꯒꯗꯧꯔꯦ, ꯉꯥꯏꯍꯥꯛ ꯄꯣꯊꯥꯅꯕ ꯇꯧꯁꯦ, ꯅꯠꯇ꯭ꯔꯗꯤ ꯍꯌꯦꯡ ꯌꯥꯝꯅ ꯋꯥꯔꯅꯦꯕ꯫ ꯅꯪꯕꯨ ꯇꯨꯝꯅꯤꯡꯉꯕꯣ? ꯎꯝ꯫ ꯑꯗꯣ ꯕꯦꯝ, ꯉꯁꯤꯗꯤ ꯑꯩꯒꯤꯗꯃꯛ ꯈꯜꯂꯒ ꯅꯪꯒꯤ ꯇꯨꯝꯅꯤꯡꯕꯗꯣ ꯈꯔ ꯈꯥꯡꯖꯤꯟꯕ ꯉꯝꯃꯔꯣꯏꯗ꯭ꯔꯣ? ꯑꯩꯗꯤ ꯉꯁꯤꯒꯤ ꯑꯍꯤꯡꯁꯦ ꯁꯨꯡꯂꯣꯏꯕꯨ ꯂꯣꯏꯍꯟꯅꯤꯡꯗ꯭ꯔꯦꯗ꯫ ꯀꯩꯒꯤꯅꯣ ꯍꯥꯏꯁꯦ? ꯅꯣꯡꯉꯥꯟꯈ꯭ꯔꯗꯤ ꯅꯣꯏꯒꯤ ꯑꯍꯜ ꯂꯃꯟꯁꯤꯡꯅ ꯅꯪꯕꯨ ꯁꯣꯏꯗꯅ ꯊꯤꯜꯂꯨ ꯍꯥꯏꯔꯅꯤ꯫ ꯑꯗꯨꯗꯤ ꯁꯣꯏꯗ꯭ꯔꯕꯅꯦ꯫ ꯑꯗꯨꯅꯅꯦ ꯅꯣꯡꯁꯦ ꯉꯥꯜꯍꯟꯅꯤꯡꯗ꯭ꯔꯦ ꯍꯥꯏꯔꯤꯁꯤ꯫ ꯅꯣꯡꯉꯥꯟꯗ꯭ꯔꯗꯤ ꯊꯤꯟꯗ꯭ꯔꯦꯗꯅ꯫ ꯏꯁ, ꯑꯁꯤꯕꯨ ꯋꯥꯅꯦꯅ ꯉꯥꯏꯉꯝꯗꯕ ꯇꯧꯒꯅꯣ꯫ ꯅꯣꯡꯃꯗꯤ ꯑꯗꯨꯝ ꯂꯥꯛꯇꯧ ꯂꯩꯔꯕꯅꯦ꯫ ꯑꯗꯣ ꯕꯦꯝ, ꯉꯁꯤ ꯏꯕꯥꯅꯤꯅ ꯑꯁꯨꯝꯅ ꯂꯩꯕ ꯐꯪꯉꯤꯕꯁꯦ, ꯊꯧꯕꯅ ꯅꯪꯕꯨ ꯐꯥꯔꯝꯗ꯭ꯔꯕꯗꯤ ꯐꯪꯉꯝꯗꯕꯁꯨ ꯌꯥꯏꯀꯣ꯫ ꯌꯥꯝꯕꯨꯡ, ꯌꯥꯔꯦ, ꯀꯩꯗꯧꯔꯒꯦ? ꯑꯗꯨꯅꯅꯦ ꯃꯇꯝꯅ ꯄꯨꯔꯛꯄ ꯑꯍꯣꯡꯕ ꯍꯥꯏꯔꯤꯁꯦ꯫ ꯏꯁ, ꯑꯉꯥꯡ ꯅꯪ ꯋꯥ ꯇꯩꯊꯣꯛꯄ ꯌꯥꯝ ꯍꯩꯕ꯭ꯔꯥ ꯍꯥꯏꯕꯨ? ꯁꯣꯏꯔꯣꯏꯁꯦ꯫ ꯁꯛꯍꯦꯟ ꯊꯥꯖꯅ ꯎꯏꯔꯤ ꯎꯏꯔꯤ ꯐꯝꯕꯗꯨ ꯎꯕꯗ, ꯐꯔꯦꯁꯦ, ꯅꯪ ꯅꯁꯥꯗꯣ ꯌꯥꯝ ꯆꯣꯛꯊꯅ ꯎꯔꯦ꯫ ꯉꯥꯏꯍꯥꯛ ꯄꯣꯊꯥꯅꯕ ꯇꯧꯔꯣ꯫ ꯋꯥꯁꯦ ꯍꯥꯏꯔꯒ ꯁꯛꯍꯦꯟ ꯊꯥꯖꯕꯨ ꯃꯥꯒꯤ ꯅꯥꯀꯟꯗ ꯇꯞꯅ ꯍꯤꯞꯍꯜꯂꯤ꯫ ꯉꯥꯏꯍꯥꯛꯀꯤ ꯇꯨꯡꯗ ꯊꯥꯖ ꯃꯁꯥꯗꯨ ꯀꯥ ꯍꯦꯟꯅ ꯋꯥꯔꯨꯕꯅꯔꯥ ꯏꯁꯤ ꯁꯤꯅ ꯇꯨꯝꯊꯈ꯭ꯔꯦ꯫ ꯁꯛꯍꯦꯟꯁꯨ ꯃꯣꯃꯣꯟ ꯇꯧꯅ ꯌꯦꯡꯗꯨꯅ ꯊꯥꯖꯒꯤ ꯃꯃꯥꯏꯗ ꯇꯥꯔꯤꯕ ꯃꯁꯝꯗꯨ ꯇꯞꯅ ꯍꯥꯏꯒꯠꯄꯤ꯫ ꯃꯈꯨꯠꯇꯨꯅ ꯉꯛꯁꯝ ꯃꯄꯥ ꯑꯗꯨꯗ ꯍꯥꯏꯐꯦꯠ ꯊꯤꯟꯖꯤꯟꯗꯨꯅ ꯇꯨꯝꯗꯨꯅ ꯂꯩꯔꯤꯕ ꯊꯥꯖꯕꯨ ꯃꯥꯒꯤ ꯃꯄꯥꯝꯕꯣꯝꯗꯨꯗ ꯇꯞꯅ ꯆꯤꯡꯁꯤꯟꯗꯨꯅ ꯃꯣꯟꯈꯥꯡꯅꯍꯜꯂꯤ꯫ ꯊꯥꯖ ꯃꯤꯀꯞꯇꯤ ꯊꯣꯛꯇꯦ, ꯑꯗꯨꯕꯨ ꯃꯁꯥꯗꯨ ꯁꯛꯍꯦꯟꯗ ꯇꯞ ꯅꯞꯁꯤꯟꯗꯨꯅ ꯅꯨꯡꯉꯥꯏꯅ ꯇꯨꯝꯈꯨꯜ ꯇꯥꯜꯂꯤ꯫ ꯁꯛꯍꯦꯟꯁꯨ ꯇꯞꯅ ꯇꯞꯅ ꯃꯃꯤꯠꯇꯨ ꯎꯏꯁꯤꯟꯈꯤꯕ ꯈꯪꯍꯧꯗꯦ꯫ ꯑꯌꯨꯛꯀꯤ ꯄꯨꯡ 6 ꯇꯥꯔꯕꯅꯤ, ꯑꯗꯨꯕꯨ ꯑꯅꯤꯗꯨ ꯀꯟꯅ ꯇꯨꯝꯂꯤ꯫ ꯃꯅꯤꯆꯟꯗ꯭ꯔꯗꯨ ꯄꯥꯎ ꯍꯟꯗꯣꯛꯄ ꯆꯠꯅꯅꯕꯅꯤ ꯍꯥꯏꯗꯨꯅ ꯃꯆꯥꯒ ꯃꯃꯧꯒ ꯊꯣꯛꯂꯛꯄ ꯉꯥꯏꯗꯨꯅ ꯂꯩ꯫ ꯍꯥꯏ ꯁꯤꯖꯥ, ꯅꯪꯕꯨ ꯆꯥꯗꯨ ꯂꯣꯏꯗ꯭ꯔꯤꯕꯣ? ꯒꯣꯄꯥꯜꯒ ꯃꯪꯂꯦꯝꯒꯁꯨ ꯂꯥꯛꯑꯅꯤꯅꯦ꯫ ꯅꯠꯇꯦ, ꯏꯕꯦꯝꯃꯗꯨꯕꯨ ꯃꯁꯛ ꯃꯁꯥꯒ ꯑꯝꯇ ꯎꯗꯦ, ꯍꯧꯒꯠꯇ꯭ꯔꯤꯕ꯭ꯔꯥꯅꯦ? ꯃꯐꯝꯗꯣ ꯃꯉꯣꯟꯗ ꯍꯥꯏꯐꯦꯠ ꯍꯪꯗ꯭ꯔꯒꯗꯤ ꯒ꯭ꯌꯥꯟ ꯇꯥꯔꯣꯏ ꯇꯧꯕꯅꯤꯅꯦ꯫ ꯃꯈꯣꯏꯒꯤꯗꯨꯕꯨ ꯀꯩ ꯌꯨꯝꯅꯤ ꯍꯥꯏꯒꯦ? ꯅꯪꯕꯨ ꯈꯪ ꯂꯥꯛꯄ꯭ꯔꯣ? ꯃꯣꯏ ꯄꯥꯕꯣ, ꯀꯩꯅꯣ? ꯍꯧꯖꯤꯛꯇꯒꯤ ꯍꯧꯅ ꯆꯠꯄꯤꯔꯒꯦ ꯍꯥꯏꯔꯣ? ꯌꯥꯝ ꯉꯜꯂꯤꯗ꯫ ꯄꯨꯡ 6 ꯇꯥꯕꯗ ꯉꯥꯏꯔꯤꯌꯦ꯫ ꯍꯥꯏ, ꯈꯔ ꯉꯟꯅ ꯆꯠꯄꯅ ꯐꯩꯗꯅ, ꯃꯤꯅ ꯋꯥ ꯉꯥꯡꯅꯗꯅꯕ꯫ ꯑꯗꯨ ꯑꯣꯏꯔꯁꯨ ꯉꯟꯃꯜꯂꯤ ꯍꯥꯏꯕꯅꯤꯗ꯫ ꯃꯅꯤꯆꯟꯗ꯭ꯔꯗꯨ ꯊꯥꯔꯤꯛꯇ ꯑꯣꯟꯁꯤꯟꯗꯨꯅ, ꯊꯥꯔꯤꯛ ꯃꯈꯨꯠꯇ ꯆꯥ ꯀꯞꯇꯨꯃ ꯄꯥꯏꯔꯒ ꯃꯄꯨꯔꯣꯏꯕꯒꯤ ꯃꯅꯥꯛꯇ ꯂꯥꯛꯂꯦ꯫ ꯑꯗꯨꯒ ꯁꯣꯐꯥ ꯃꯆꯤꯗꯨꯗ ꯇꯞꯅ ꯐꯝꯊꯗꯨꯅ ꯋꯥꯗꯨ ꯃꯈꯥ ꯇꯥꯔꯛꯂꯝꯃꯤ꯫ ꯅꯣꯡ ꯉꯥꯟꯗꯣꯔꯦ ꯀꯩꯅꯣ? ꯑꯩꯈꯣꯏꯅ ꯉꯔꯥꯡ ꯇꯨꯝꯃꯤꯗꯣ꯫ ꯑꯉꯥꯡꯅꯤ, ꯉꯥꯏꯍꯥꯛ ꯇꯨꯝꯖꯈꯤꯁꯅꯨ꯫ ꯑꯩ ꯐꯥꯎ ꯗꯟꯗꯤꯗꯅꯤ ꯍꯧꯒꯠꯂꯤꯁꯦ꯫ ꯄꯨꯡ 1 ꯐꯥꯅ ꯆꯪꯒꯗꯕ ꯂꯝꯁꯨ ꯅꯠꯇꯕꯁꯤꯕꯨ꯫ ꯍꯣꯏꯗ, ꯍꯣꯏꯗ, ꯑꯩꯁꯨ ꯀꯩꯁꯨ ꯍꯥꯏꯗꯦꯀꯣ꯫ ꯇꯟꯖꯥꯗꯨꯗ ꯃꯅꯤꯆꯟꯗ꯭ꯔꯒꯤ ꯐꯣꯟꯗ ꯀꯣꯜ ꯑꯃ ꯂꯥꯛꯂꯦ꯫ ꯃꯅꯤꯆꯟꯗ꯭ꯔꯁꯨ ꯊꯤꯟꯊꯕ ꯇꯧꯗ ꯀꯣꯜꯗꯣ ꯐꯠ ꯄꯥꯏꯈꯠꯂꯤ꯫ ꯍꯜꯂꯣ꯫ ꯑꯁꯣꯝꯗꯒꯤ ꯒꯣꯄꯥꯜꯅ, ꯍꯣꯏꯅꯦ ꯁꯥꯔ, ꯑꯩꯁꯨ ꯉꯟꯃꯜꯂꯦꯅ ꯈꯜꯂꯝꯃꯤꯅꯦ꯫ ꯃꯅꯤꯆꯟꯗ꯭ꯔꯗꯨ ꯅꯣꯛꯐꯦꯠ ꯇꯧꯅ, ꯍꯥꯏ ꯒꯣꯄꯥꯜ, ꯄꯨꯡ 6ꯁꯤꯗꯤ ꯅꯇꯩꯃꯁꯤꯅ ꯉꯟꯃꯜꯂꯦꯅ ꯆꯩꯕꯗ ꯂꯣꯏꯔꯦꯅꯦ꯫ ꯑꯗꯨꯅꯅꯦ, ꯄꯨꯡ 6ꯀꯤ ꯑꯗꯨꯋꯥꯏꯗ ꯑꯣꯏꯅ ꯍꯦꯛ ꯂꯥꯛꯑꯣ꯫ ꯐꯔꯦ ꯁꯥꯔ, ꯑꯗꯨꯗꯤ ꯑꯩ ꯑꯃꯨꯛ ꯊꯝꯖꯔꯒꯦ꯫ ꯐꯔꯦ, ꯐꯔꯦ, ꯊꯝꯃꯣ, ꯊꯝꯃꯣ꯫" ꯁꯣꯝꯗꯁꯨ ꯔꯣꯍꯤꯠꯅ ꯄꯥꯎ ꯍꯥꯏꯈꯤꯕꯒꯤ ꯃꯇꯨꯡ ꯏꯟꯅ ꯅꯨꯄꯥ ꯑꯅꯤꯗꯨ ꯀꯣꯜ ꯃꯊꯪ ꯃꯊꯪ ꯇꯧꯔꯛꯂꯝꯃꯤ꯫ ꯁꯛꯍꯦꯟ ꯔꯤꯡ ꯂꯥꯛꯄꯒꯤ ꯃꯈꯣꯜꯗꯨ ꯇꯥꯕꯗ ꯃꯤꯀꯞ ꯈꯪꯊꯣꯛ ꯊꯣꯛꯂꯛꯇꯨꯅ ꯃꯃꯤꯠꯇꯨ ꯐꯥꯛꯂꯤ ꯐꯥꯛꯂꯤ ꯄꯥꯡꯂꯛꯄꯗ ꯊꯥꯖꯅ ꯃꯅꯥꯛꯇ ꯍꯤꯞꯇꯨꯅ ꯂꯩꯔꯝꯕꯗꯨ ꯎꯕꯗ ꯅꯣꯛꯐꯦꯠ ꯇꯧꯅ ꯐꯣꯟꯗꯨ ꯐꯠ ꯄꯥꯏꯈꯠꯂꯤ꯫ ꯍꯜꯂꯣ꯫ ꯖꯦꯝꯁꯇꯨ ꯁꯥꯎꯔꯞ ꯇꯧꯅ, "ꯑꯥꯔꯀꯦ, ꯀꯩꯅꯣ ꯅꯪ ꯈꯜꯂꯤꯁꯦ, ꯍꯥ? ꯅꯪꯅ ꯈꯜꯂꯤꯁꯤ ꯀꯩꯅꯣ ꯍꯥꯏꯕꯅꯤ? ꯌꯥꯝ ꯍꯥꯏꯅꯤꯡꯗꯕꯒꯤ ꯋꯥꯔꯣ? ꯂꯣꯌꯥꯁꯨ ꯌꯥꯝ ꯁꯥꯎꯈ꯭ꯔꯕꯅꯤꯀꯣ꯫" ꯑꯁ, ꯚꯥꯏ, ꯑꯝꯇ ꯁꯥꯎꯈꯤꯅꯨ, ꯀꯩꯗꯧꯔꯒꯦ? ꯌꯥꯗ ꯇꯧꯔꯤꯅꯦ ꯍꯥꯏꯕ꯫ ꯑꯩꯁꯨ ꯍꯧꯖꯤꯛꯇ ꯐꯣꯟ ꯇꯧꯔꯛꯀꯦ ꯈꯜꯂꯝꯃꯤꯅꯦ꯫ ꯅꯠꯇꯦ, ꯅꯣꯏꯗ ꯄꯥꯎꯁꯦ ꯀꯅꯥꯅ ꯍꯥꯏꯔꯛꯀꯦ? ꯌꯥꯔꯦꯀꯣ, ꯅꯪ ꯐꯖꯅ ꯈꯪꯉꯕ ꯅꯨꯄꯥꯅꯤ꯫ ꯑꯩꯈꯣꯏꯗ ꯍꯥꯏꯕ ꯃꯤꯗꯣ ꯈꯪꯉꯒ ꯅꯪ ꯉꯥꯡꯒꯦ ꯍꯥꯏꯔꯣ? ꯇꯥꯅꯤꯡꯗꯦꯀꯣ꯫ ꯑꯦ, ꯉꯥꯏꯈꯣ, ꯂꯣꯌꯥꯁꯨ ꯋꯦꯇꯤꯡ ꯆꯪꯉꯦ꯫ ꯑꯗꯨꯗꯤ ꯀꯟꯐꯔꯦꯟꯁ ꯇꯥꯔꯣꯗꯅ꯫ ꯑꯦ, ꯍꯜꯂꯣ, ꯂꯣꯌꯥ꯫ ꯑꯃꯗꯣ ꯄꯥꯏꯔꯕꯅꯤꯍꯦ꯫ ꯂꯣꯌꯥꯁꯨ ꯏꯇꯞ ꯇꯞꯅ ꯋꯥꯔꯧꯅ ꯍꯥꯏꯔꯛꯂꯝꯃꯤ꯫ ꯃꯤ ꯃꯆꯥꯗꯤ ꯁꯪꯒ ꯆꯥꯎꯈꯤꯕꯅꯤꯅ ꯃꯔꯨꯞ ꯃꯄꯥꯡꯒꯁꯦ ꯂꯣꯏ ꯀꯥꯎꯈꯤꯕ ꯋꯥꯅꯤꯅꯦ, ꯍꯥ? ꯌꯥꯔꯦꯗ, ꯅꯣꯏꯅꯤ ꯆꯪꯗꯅ ꯉꯥꯡꯉꯛꯑꯗꯤ ꯑꯩꯗꯤ ꯀꯃꯥꯏ ꯈꯨꯝꯗꯣꯏꯅꯣ? ꯅꯔꯥꯜꯗꯨꯗꯤ ꯂꯥꯜꯂꯕꯅꯤꯅ ꯍꯧꯖꯤꯛꯇꯤ ꯈꯨꯝꯐꯝ ꯂꯩꯔꯝꯃꯔꯣꯏꯅꯦ꯫ ꯍꯣꯏꯁꯦ, ꯍꯣꯏꯁꯦ, ꯑꯣꯖꯥ, ꯑꯩ ꯂꯥꯟꯖꯔꯦ꯫ ꯅꯠꯇꯦꯅꯦ, ꯅꯨꯄꯤ ꯆꯦꯟꯕꯕꯨ ꯄꯨꯡ 12ꯗ ꯆꯦꯜꯂꯦ ꯍꯥꯏꯁꯤꯕꯨ ꯀꯃꯥꯏꯅ ꯇꯧꯔꯤꯖꯥꯠꯅꯣ? ꯑꯗꯨ ꯀꯣꯟꯅ ꯍꯥꯏꯔꯒꯦ ꯍꯥꯏꯕ꯫ ꯑꯇꯩ ꯂꯥꯏꯔꯤ, ꯔꯥꯏꯅꯥꯗꯣ ꯅꯦꯛꯁ ꯋꯤꯛꯇ ꯊꯣꯛꯂꯛꯀꯅꯤ ꯍꯥꯏꯕꯅꯤ꯫ ꯅꯪ ꯑꯝꯇ ꯑꯦꯌꯥꯔꯄꯣꯔꯠꯇꯒꯤ ꯂꯧꯕꯤꯔꯨꯒꯦꯔꯣ? ꯌꯥꯔꯦ, ꯌꯥꯔꯦ, ꯃꯗꯨ ꯅꯨꯄꯤꯗꯣ ꯃꯆꯤꯟ ꯈꯥꯛ ꯊꯤꯕ ꯅꯨꯄꯤꯅꯦ꯫ ꯃꯥꯅ ꯊꯣꯛꯂꯛꯀꯅꯤ, ꯊꯣꯛꯂꯛꯀꯅꯤ ꯍꯥꯏꯁꯦ ꯀꯌꯥꯗꯤ ꯀꯨꯏꯔꯒꯦ ꯌꯦꯡꯉꯨꯅꯦ꯫ ꯌꯥꯗꯗꯅ ꯇꯧꯔꯤ ꯑꯣꯏꯔꯝꯅꯤ, ꯀꯩꯗꯧꯔꯒꯦ? ꯀꯣꯏꯐꯥꯎ ꯀꯣꯏꯗ꯭ꯔꯤ, ꯅꯪꯁꯨ ꯍꯦꯟꯃꯟꯗ꯭ꯔꯣ? ꯑꯗꯣ ꯚꯥꯏ, ꯅꯪꯕꯨ ꯇꯨꯝꯕ ꯍꯧꯒꯠꯂꯕꯣ? ꯐꯃꯨꯡꯗꯒꯤ ꯃꯥꯜꯂꯤꯗ ꯈꯣꯟꯖꯦꯜꯗꯣ ꯌꯥꯗꯦꯕ꯫ ꯍꯧꯒꯠꯂꯦꯍꯦ꯫ ꯐꯔꯦꯅꯦ ꯑꯗꯨꯗꯤ, ꯑꯅꯧꯕꯤꯒꯤ ꯃꯈꯨꯠ ꯌꯦꯡꯕꯤꯒꯦ, ꯆꯥꯛ ꯍꯥꯞꯍꯜꯂꯝꯃꯣ꯫ ꯍꯣꯏꯅꯦ, ꯂꯥꯛꯑꯣꯅꯦ, ꯍꯥꯞꯄꯝꯃꯒꯦ, ꯀꯩꯗꯧꯔꯒꯦ? ꯚꯥꯏ, ꯑꯦꯌꯥꯔꯄꯣꯔꯠꯇ ꯂꯣꯌꯥꯅ ꯉꯥꯏꯔꯝꯃꯅꯤꯅ ꯔꯥꯏꯅꯥꯗ ꯁꯨꯝ ꯍꯥꯏꯈ꯭ꯔꯒꯦꯀꯣ꯫ ꯑꯦ, ꯀꯩꯅꯣ ꯚꯥꯏ, ꯏꯊꯟꯗꯔꯣ? ꯑꯦ, ꯅꯊꯟꯗ ꯅꯠꯇ꯭ꯔꯗꯤ ꯀꯅꯥꯒ ꯆꯠꯀꯦ ꯍꯥꯏꯅꯣ? ꯑꯩꯁꯨ ꯁꯇꯔꯗꯦ ꯅꯨꯃꯤꯠꯇꯨꯗꯤ ꯊꯕꯛ ꯈꯔ ꯆꯤꯜꯂꯦꯕ꯫ ꯖꯦꯝꯁ, ꯅꯪ ꯅꯨꯃꯤꯠꯇꯨ ꯁꯪꯒꯗ꯭ꯔꯣ? ꯈꯪꯗꯦꯅꯦ ꯚꯥꯏ, ꯊꯕꯛ ꯈꯨꯌꯥꯝꯁꯤꯗ ꯊꯔꯁꯗꯦꯒꯨꯝꯕ ꯋꯦꯗꯅꯁꯗꯦꯒꯨꯝꯕ ꯑꯣꯏꯔꯗꯤ ꯈꯔ ꯀꯣꯝꯕꯅꯦ꯫ ꯐꯔꯦꯁꯦ, ꯌꯦꯡꯉꯁꯤ, ꯊꯕꯛꯇꯣ ꯁꯤꯟꯇꯣꯛ ꯁꯤꯟꯖꯤꯟ ꯇꯧꯔꯒ ꯌꯥꯕ꯭ꯔꯥꯅ꯫ ꯍꯣꯏꯅꯦ, ꯑꯗꯨꯃꯥꯏꯅ ꯇꯧꯔꯣ꯫ ꯑꯗꯨ ꯅꯠꯇ꯭ꯔꯗꯤ ꯃꯥꯁꯨ ꯅꯨꯡꯉꯥꯏꯔꯔꯣꯏꯕ꯫ ꯑꯩꯗꯤ ꯋꯥꯔꯤ ꯅꯨꯡꯉꯥꯏꯅꯅꯕ ꯂꯣꯌꯥ ꯃꯊꯟꯇ ꯑꯣꯏꯅ ꯊꯥꯅꯤꯡꯕꯅꯤ꯫ ꯍꯥꯏꯒꯨꯝꯗꯅ ꯚꯥꯏ, ꯅꯪ ꯅꯊꯟ ꯆꯠꯄꯅ ꯐꯩꯗ, ꯅꯁꯛ ꯈꯪꯅꯗꯕꯁꯨ ꯅꯠꯇꯦ꯫ ꯑꯣꯏ, ꯀꯥꯔꯟ ꯇꯧꯅꯨꯀꯣ꯫ ꯏꯊꯟꯇ ꯆꯠꯄꯗꯣ ꯅꯨꯡꯉꯥꯏꯇꯦ ꯇꯧꯕꯅꯦꯕ꯫ ꯅꯣꯏ ꯅꯣꯏ ꯂꯩꯔꯝꯅꯦ ꯀꯥꯏꯅ ꯌꯥꯝ ꯃꯨꯛꯁꯜꯂꯛꯀꯅꯨ꯫ ꯏꯕꯣ, ꯅꯪ ꯑꯃ ꯁꯨꯡꯑꯣꯏ ꯑꯣꯏꯔꯔꯣꯏ꯫ ꯅꯨꯄꯤꯗ ꯋꯥ ꯑꯝꯇ ꯉꯥꯡꯕ ꯉꯝꯗꯕꯁꯤꯕꯨ ꯀꯔꯝꯕ ꯅꯨꯄꯥꯅꯣ ꯈꯪꯗꯦ ꯋꯥꯅꯤ꯫ ꯍꯦꯔꯥ, ꯑꯗꯨꯗꯤ ꯍꯥꯏꯔꯛꯀꯅꯨꯗ꯫ ꯀꯩꯗꯧꯕ ꯉꯝꯃꯣꯏꯗꯣꯏꯅꯣ? ꯑꯩꯁꯨ ꯅꯨꯄꯥꯅꯤ ꯀꯩꯅꯣ꯫ ꯑꯗꯨꯗꯤ ꯅꯊꯟꯗ ꯆꯠꯂꯣꯗꯅ꯫ ꯉꯝꯁꯨ ꯉꯝꯃꯣꯏꯗꯕꯗ ꯄꯣꯀꯦꯗꯣꯛꯀꯤ ꯗꯞ ꯍꯦꯛ ꯇꯧꯔꯗꯅ꯫ ꯐꯩ, ꯐꯩ꯫ ꯅꯣꯏ ꯌꯥꯝ ꯍꯥꯏꯔꯕ ꯅꯠꯇ꯭ꯔꯣ? ꯌꯦꯡꯕ ꯇꯥꯔꯦꯗꯅ꯫ ꯑꯩꯈꯣꯏꯅ ꯍꯥꯏꯔꯤꯁꯦ ꯆꯠꯅꯤꯡꯗꯕꯒꯤ ꯋꯥ ꯅꯠꯇꯦꯕ꯫ ꯅꯪꯗꯣ ꯁꯨꯃꯥꯏꯅ ꯈꯔ ꯊꯣꯛꯇ꯭ꯔꯗꯤ ꯑꯣꯏꯔꯔꯣꯏꯕ꯫ ꯑꯗꯨꯒꯤꯅꯦ, ꯑꯃꯁꯤꯐꯥꯎ ꯅꯨꯄꯤ ꯄꯟꯕ ꯁꯨꯡꯌꯥ ꯌꯥꯔꯝꯗꯕꯁꯤꯅ ꯃꯊꯟꯇꯒ ꯆꯠꯂꯒ ꯅꯨꯄꯤ ꯆꯦꯟꯈ꯭ꯔꯦꯗꯅ꯫ ꯑꯩꯉꯣꯟꯗ ꯑꯃꯨꯛ ꯇꯥꯔꯛꯑꯕ? ꯐꯔꯦꯁꯦ, ꯅꯣꯏꯁꯨ ꯂꯥꯛꯅꯕ ꯇꯧꯔꯣ꯫ ꯑꯩ ꯊꯝꯃꯒꯦꯀꯣ꯫ ꯊꯝꯃꯣ, ꯊꯝꯃꯣ꯫ ꯐꯣꯟ ꯑꯗꯨ ꯍꯦꯛ ꯊꯝꯈꯤꯕꯒ ꯁꯛꯍꯦꯟ ꯋꯥꯁꯔꯨꯝꯗ ꯄ꯭ꯔꯞ ꯄ꯭ꯔꯞ ꯆꯪꯈꯤꯗꯨꯅ ꯃꯁꯥ ꯃꯎ ꯁꯦꯡꯗꯣꯛꯄ ꯂꯣꯏꯔꯗꯨꯅ ꯀꯤꯆꯟꯗ ꯆꯪꯂꯛꯇꯨꯅ ꯃꯃꯥꯁꯤꯒꯤ ꯃꯅꯥꯛꯇ ꯂꯥꯛꯂꯦ꯫ ꯏꯃꯥꯁꯦ, ꯀꯣꯐꯤ ꯁꯦꯝꯃꯕꯣ? ꯁꯦꯝꯃꯕꯅꯦ, ꯁꯦꯝꯃꯕꯅꯦ꯫ ꯅꯠꯇꯦ, ꯏꯕꯦꯝꯃꯗꯨꯕꯨ ꯍꯧꯒꯠꯈ꯭ꯔꯕꯣ? ꯍꯧꯕꯨꯗꯤ ꯍꯧꯒꯠꯈ꯭ꯔꯦ ꯍꯥꯏꯕꯨ ꯃꯀꯣꯛꯇꯣ ꯆꯤꯛꯑꯦ ꯍꯥꯏꯕ꯭ꯔꯥ ꯀꯩꯅꯣꯝ ꯇꯧꯍꯧꯕꯅꯦ꯫ ꯏꯍꯦ, ꯀꯌꯥꯝ ꯀꯟꯅ ꯆꯤꯛꯑꯕꯖꯥꯠꯅꯣ? ꯑꯗꯨꯗꯤ ꯁꯅꯥ, ꯆꯥꯁꯦ ꯄꯤꯊꯛꯑꯒ ꯒꯨꯂꯤꯒꯗꯣ ꯄꯤꯖꯧꯀꯣ꯫ ꯍꯣꯏ, ꯏꯃꯥꯁꯦ꯫ ꯑꯗꯣ ꯅꯄꯥꯕꯨꯡꯅ ꯄꯥꯎ ꯍꯥꯏꯗꯣꯛꯄ ꯆꯠꯅꯕ ꯃꯣꯏꯒꯤ ꯌꯨꯝꯅꯥꯛꯀ ꯍꯪꯍꯧꯕꯅꯤꯅꯦ꯫ ꯔꯣꯍꯤꯠꯀ ꯆꯠꯇꯣꯏ ꯅꯠꯇ꯭ꯔꯣ? ꯆꯠꯇꯣꯏꯅꯦ꯫ ꯑꯗꯨꯗꯤ ꯃꯐꯝꯗꯣ ꯃꯥ ꯂꯣꯏ ꯈꯪꯉꯕꯅꯤ꯫ ꯃꯥꯅ ꯑꯗꯨꯝ ꯇꯥꯛꯆꯔꯅꯤꯗ꯫ ꯐꯔꯦ, ꯐꯔꯦ꯫ ꯑꯗꯣ ꯒꯨꯂꯤꯗꯣ ꯄꯤꯖꯕ ꯀꯥꯎꯅꯤ꯫ ꯍꯣꯏꯕ꯫ ꯍꯣꯏꯕ ꯅꯠꯇꯦ꯫ ꯅꯪꯗꯤ ꯅꯣꯡꯃꯇ ꯒꯨꯂꯤ ꯆꯥꯗꯕꯅꯤꯅ ꯑꯃꯨꯛ ꯄꯤꯖꯔꯣꯏ꯫ ꯑꯗꯨ ꯇꯧꯅꯨꯀꯣ꯫ ꯏꯃꯥꯁꯦ, ꯑꯩ ꯂꯣꯏꯅ ꯈꯪꯉꯤ, ꯀꯩꯗꯧꯔꯒꯦ? ꯁꯛꯍꯦꯟ ꯁꯦꯟꯋꯤꯆ ꯈꯔꯒ ꯀꯣꯐꯤ ꯀꯞ ꯑꯅꯤꯒ ꯄꯨꯗꯨꯅ ꯃꯥꯒꯤ ꯔꯨꯝꯗ ꯂꯥꯛꯂꯦ꯫ ꯑꯗꯨꯒ ꯅꯥꯀꯟꯗ ꯂꯩꯔꯤꯕ ꯁꯥꯏꯠ ꯇꯦꯕꯜ ꯑꯗꯨꯗ ꯊꯝꯗꯨꯅ ꯃꯥꯁꯨ ꯐꯃꯨꯡ ꯃꯆꯤꯗꯨꯗ ꯐꯝꯊꯔꯛꯇꯨꯅ ꯊꯥꯖꯕꯨ ꯍꯧꯗꯣꯔꯛꯏ꯫ ꯕꯦꯝ, ꯕꯦꯝ, ꯇꯥꯕ꯭ꯔꯣ? ꯇꯥꯏꯌꯦ꯫ ꯁꯛꯍꯦꯟꯗꯨ ꯅꯣꯛꯐꯦꯠ ꯇꯧꯅ, ꯇꯨꯝꯃꯨ, ꯇꯨꯝꯃꯨ, ꯌꯥꯝ ꯉꯜꯂꯤꯗ꯫ ꯊꯥꯖꯗꯨ ꯍꯧꯖꯤꯛꯇꯗ ꯒ꯭ꯌꯥꯟ ꯂꯥꯛꯄꯒꯨꯝ ꯃꯃꯤꯠ ꯃꯅꯥꯗꯨ ꯏꯊꯛ ꯊꯛꯀꯠꯅ ꯐꯨꯛ ꯍꯧꯒꯠꯂꯤ꯫ ꯌꯥꯝꯕꯣ꯫ ꯍꯥꯎꯅꯦ꯫ ꯀꯩꯅꯣ, ꯄꯨꯡ ꯀꯌꯥ ꯇꯥꯔꯒꯦ? ꯌꯥꯝ ꯉꯜꯂꯤꯗ, ꯇꯨꯝꯈꯨꯑꯣ꯫ ꯅꯠꯇꯦ, ꯄꯨꯡꯗꯣ ꯍꯥꯟꯅ ꯑꯝꯇ ꯌꯦꯡꯉꯣꯕ꯫ ꯑꯁ, ꯕꯦꯝ, ꯌꯥꯝ ꯉꯜꯂꯤ ꯍꯥꯏꯕꯅꯤ꯫ ꯁꯛꯍꯦꯟꯗꯨ ꯅꯣꯛꯃꯤ ꯅꯣꯛꯃꯤ ꯐꯣꯟꯗꯨ ꯂꯧꯈꯠꯇꯨꯅ ꯄꯨꯡꯗꯣ ꯌꯦꯡꯉꯤ꯫ ꯀꯌꯥ ꯇꯥꯔꯒꯦ? ꯄꯨꯡꯕꯨꯗꯤ 7 ꯇꯥꯗ ꯉꯥꯏꯔꯤꯗ꯫ ꯑꯁ, ꯑꯩꯗꯤ ꯀꯃꯥꯏ ꯇꯧꯅꯤ? ꯉꯁꯥꯏꯅ ꯍꯧꯗꯣꯔꯛꯀꯦ ꯍꯥꯏꯗꯦꯕ꯫ ꯄꯨꯡ 7ꯁꯤꯕꯨ ꯉꯜꯂꯤꯕꯣ? ꯑꯩꯗꯤ ꯂꯣꯏꯔꯦꯗꯅ꯫ ꯏꯃꯥꯁꯤꯒꯤ ꯃꯃꯥꯡꯗ ꯏꯀꯥꯏꯕꯅ ꯁꯤꯔꯦꯕ꯫ ꯃꯈꯥꯗ ꯀꯃꯥꯏꯅ ꯀꯨꯝꯗꯣꯏꯅꯣ ꯑꯩꯕꯣ? ꯀꯩꯁꯨ ꯇꯧꯔꯣꯏꯕ, ꯄꯥꯈꯠꯀꯅꯨ ꯍꯥꯏꯕꯅꯤ꯫ ꯏꯃꯥꯁꯤꯗꯅꯦ ꯑꯩꯅ ꯂꯣꯏꯅ ꯐꯅꯕ ꯍꯥꯏꯔꯝꯃꯕꯅꯤ꯫ ꯌꯥꯝꯕꯨꯡꯗꯤ ꯀꯩ ꯍꯥꯏꯅ ꯍꯥꯏꯔꯝꯃꯤꯕ? ꯑꯗꯨꯕꯨꯔꯣ, ꯑꯩꯈꯣꯏ ꯕꯦꯝꯗꯣ ꯃꯀꯣꯛ ꯆꯤꯛꯍꯧꯔꯦ, ꯍꯧꯒꯠꯄ ꯉꯝꯗ꯭ꯔꯦ ꯍꯥꯏꯔꯝꯃꯕꯅꯤ꯫ ꯇꯥꯅꯤꯡꯗꯦꯁꯣ, ꯀꯣꯛ ꯆꯤꯛꯄꯕꯨ ꯍꯧꯒꯠꯄ ꯉꯝꯅꯗꯕ꯭ꯔꯣ? ꯅꯪꯀꯣ ꯅꯪ ꯌꯥꯝ ꯐꯠꯇꯦ ꯍꯥꯏꯁꯤꯅꯤ꯫ ꯑꯩꯕꯨ ꯆꯣꯞꯍꯜꯂꯦꯕ꯫ ꯅꯪꯅ ꯅꯨꯡꯉꯥꯏꯅ ꯇꯨꯝꯃꯒ ꯂꯩꯕꯗꯨꯗ ꯇꯨꯝꯖꯁꯅꯣꯅ ꯅꯨꯡꯁꯤꯗꯅ ꯍꯧꯗꯣꯛꯄꯤꯗ꯭ꯔꯒ ꯑꯩꯕꯨ ꯑꯃꯨꯛ ꯐꯠꯇꯕ ꯇꯥꯔꯕ? ꯇꯥꯗ꯭ꯔꯗꯤ? ꯁꯤ ꯅꯪꯅ ꯍꯧꯗꯣꯛꯇꯕꯒꯤ ꯅꯠꯇ꯭ꯔꯣ? ꯀꯥꯟꯅꯗꯦꯁꯦ, ꯅꯆꯤꯟ ꯅꯌꯥꯒꯗꯣ ꯁꯦꯡꯗꯣꯛꯎꯔꯣ꯫ ꯑꯗꯨꯒ ꯀꯣꯐꯤꯒꯁꯦ ꯊꯛꯅꯕ ꯇꯧꯁꯦꯕ꯫ ꯊꯛꯅꯤꯡꯗꯦꯁꯣ꯫ ꯃꯤ ꯏꯁꯥꯁꯦ ꯄꯥꯈꯠꯄꯅ ꯆꯦꯡ ꯈꯩꯕꯒꯨꯝ ꯅꯤꯛꯑꯀꯥꯟꯁꯤꯗ ꯀꯗꯥꯏꯗꯩ ꯀꯣꯐꯤ ꯊꯛꯄꯅꯣ? ꯇꯟꯖꯥꯗꯨꯗ ꯊꯥꯔꯤꯛꯅ ꯃꯈꯥꯗꯒꯤ ꯀꯧ ꯀꯧꯗꯨꯅ ꯂꯥꯛꯄꯗꯨ ꯇꯥꯕꯗ ꯊꯥꯖꯗꯨ ꯑꯐꯤꯡ ꯑꯐꯥꯏ ꯑꯣꯏꯅ ꯋꯥꯁꯔꯨꯝꯗ ꯇꯍꯥ ꯇꯍꯥ ꯆꯦꯟꯁꯤꯟꯈ꯭ꯔꯦ꯫ ꯁꯛꯍꯦꯟꯁꯨ ꯇꯨꯝꯂꯝꯕꯗꯒꯤ ꯐꯨꯛ ꯍꯧꯒꯠꯇꯨꯅ ꯐꯃꯨꯡꯗ ꯐꯠ ꯐꯠ ꯂꯣꯏꯁꯤꯜꯂꯤ꯫ ꯏꯕꯦꯝꯃ, ꯕꯦꯝꯃꯧ꯫ ꯏꯃꯥꯁꯦ, ꯃꯥꯗꯤ ꯋꯥꯁꯔꯨꯝꯗ ꯂꯩꯈꯤꯕꯅꯤ꯫ ꯐꯔꯦ, ꯐꯔꯦ꯫ ꯁꯦ, ꯁꯦ, ꯃꯥꯒꯤ ꯃꯐꯤ ꯃꯔꯣꯜꯁꯦ ꯁꯤꯗ ꯊꯅꯝꯃꯒꯦꯀꯣ꯫ ꯈꯔ ꯐꯈ꯭ꯔꯕꯣ ꯃꯥꯕꯣ? ꯒꯨꯂꯤꯒ ꯆꯥꯈ꯭ꯔꯕ ꯅꯠꯇ꯭ꯔꯣ? ꯆꯥꯗ꯭ꯔꯤꯗ, ꯀꯣꯐꯤ ꯐꯥꯎ ꯊꯛꯇ꯭ꯔꯤ꯫ ꯍꯩꯃꯥ, ꯍꯧꯖꯤꯛꯐꯥꯎ ꯀꯩꯗꯧꯔꯤꯕ? ꯐꯔꯦ, ꯐꯔꯦ, ꯀꯣꯐꯤꯗꯣ ꯊꯛꯑꯒ ꯍꯦꯛ ꯄꯤꯖꯔꯣ꯫ ꯋꯥꯁꯦ ꯍꯥꯏꯔꯝꯗꯨꯅ ꯊꯥꯔꯤꯛꯁꯨ ꯊꯣꯛꯈ꯭ꯔꯦ꯫ ꯁꯛꯍꯦꯟ ꯁꯣꯔ ꯁꯥꯡꯅ ꯍꯣꯟꯗꯣꯛꯇꯨꯅ ꯃꯈꯨꯠꯇꯨꯅ ꯂꯨꯃꯥꯡꯒꯤ ꯁꯝꯗꯨ ꯄꯨꯂꯞ ꯄꯥꯏꯁꯤꯟꯗꯨꯅ ꯐꯃꯨꯡ ꯑꯗꯨꯗ ꯀꯤꯠ ꯐꯝꯊꯔꯛꯏ꯫ ꯑꯗꯨꯒ ꯃꯆꯤꯟꯗ ꯑꯁꯨꯝꯅ ꯁꯣꯜꯂꯤ꯫ ꯑꯁ, ꯀꯔꯤ ꯅꯨꯄꯤ ꯈꯨꯁꯦꯟꯅꯣ ꯈꯪꯗ꯭ꯔꯦꯗ꯫ ꯃꯤꯁꯨ ꯂꯣꯏꯅ ꯁꯨꯃꯥꯏꯅ ꯇꯧꯖꯥꯠꯂꯣ? ꯉꯥꯏꯍꯥꯛꯇꯪꯁꯤꯗ ꯃꯤꯍꯨꯟꯒꯁꯦ ꯂꯣꯏ ꯄꯥꯏꯊꯣꯛꯀꯦ ꯇꯧꯋꯦ ꯋꯥꯅꯤ꯫ ꯑꯩꯈꯣꯏ ꯃꯥꯁꯤꯒꯤ ꯀꯥꯔꯟꯁꯤꯗꯤꯕ ꯄꯦꯜꯂ ꯄꯣꯠꯅꯤꯍꯦ꯫ ꯋꯥꯁꯦ ꯍꯥꯏꯔꯒ ꯁꯛꯍꯦꯟ ꯊꯥꯖꯅ ꯂꯩꯔꯤꯕ ꯑꯗꯣꯝꯗ ꯑꯃꯨꯛ ꯂꯥꯛꯇꯨꯅ, ꯕꯦꯝ, ꯕꯦꯝ, ꯇꯥꯕ꯭ꯔꯣ? ꯏꯃꯥꯁꯤ ꯆꯠꯈ꯭ꯔꯦ꯫ ꯇꯥꯅꯤꯡꯗꯦꯀꯣ ꯌꯥꯝꯕꯨꯡ, ꯅꯪ ꯌꯥꯝ ꯊꯨꯅ ꯆꯠꯈ꯭ꯔꯣ, ꯆꯠꯂꯣ꯫ ꯅꯪꯅ ꯑꯩꯕꯨ ꯍꯟꯖꯤꯟ ꯍꯟꯖꯤꯟ ꯆꯣꯞꯍꯟꯕ ꯅꯠꯇ꯭ꯔꯣ?